ꯇꯣꯏꯗꯅꯉꯥꯏꯒꯤ ꯍꯥꯟꯅ ꯍꯥꯏꯇꯥꯔꯦ ꯃꯍꯤ ꯁꯨꯃꯥꯏꯅ ꯍꯌꯦꯡꯈꯩ ꯊꯣꯡꯕꯁꯦ ꯁꯤꯅ ꯇꯣꯏꯗꯅꯉꯥꯏꯒꯤ ꯃꯍꯤ ꯁꯤ ꯑꯣꯠꯇ꯭ꯔꯦ ꯐꯔꯦ ꯏꯟꯖꯥꯡ ꯂꯣꯏꯁꯤꯜꯂꯛꯑꯦ ꯀꯟꯅ ꯁꯧꯔꯦ ꯌꯦꯡꯉꯣ ꯍꯥꯎꯒꯗ꯭ꯔꯥ ꯍꯥꯏꯅ ꯃꯌꯥꯝ ꯉꯁꯤꯗꯤ ꯑꯩꯈꯣꯏ ꯑꯃꯨꯛ ꯉꯥꯍꯩ ꯊꯣꯡꯕ ꯄꯨꯗꯨꯅ ꯂꯥꯛꯑꯦ ꯑꯗꯨꯒ ꯀꯩꯅꯣꯁꯨ ꯄꯥꯟ ꯏꯔꯣꯟꯕꯁꯨ ꯌꯥꯎꯔꯦ ꯑꯗꯒꯤ ꯁꯤꯡꯖꯨꯁꯨ ꯌꯥꯎꯔꯦ ꯑꯩꯈꯣꯏ ꯀꯣꯠꯅꯉꯥꯏ ꯀꯩꯅꯣꯁꯨ ꯌꯥꯎꯔꯦ ꯑꯗꯨꯅ ꯑꯩꯈꯣꯏ ꯃꯇꯝ ꯃꯥꯡꯍꯟꯗꯕꯤ ꯍꯦꯛꯇ ꯍꯧꯖꯤꯜꯂꯛꯑꯒꯦ ꯃꯌꯥꯝ ꯑꯗꯣ ꯑꯩꯈꯣꯏ ꯆꯦꯅꯦꯜꯁꯦ ꯅꯨꯡꯁꯤꯗꯨꯅ ꯃꯌꯥꯝ ꯂꯥꯏꯛ ꯁꯕꯁꯀ꯭ꯔꯥꯏꯕ ꯇꯧꯕ ꯀꯥꯎꯕꯤꯔꯝꯒꯅꯣ ꯍꯧꯔꯁꯦ ꯍꯥꯎꯗꯧ ꯃꯥꯜꯂꯦꯍꯦ ꯄꯥꯟꯒ ꯍꯦꯛꯇ ꯇꯧꯔꯒꯦ ꯑꯗꯨ ꯆꯥꯔꯗ꯭ꯔꯣ ꯉꯥꯍꯩ ꯊꯣꯡꯕ ꯆꯥꯗꯣꯏꯅꯤ ꯀꯩꯅꯣ ꯁꯥꯏꯍꯦ ꯄꯥꯟ ꯏꯔꯣꯟꯕꯁꯦ ꯀꯣꯠꯄꯗꯤ ꯍꯥꯎꯔꯦ ꯉꯥꯍꯩ ꯃꯈꯣꯡꯁꯦ ꯍꯥꯎꯋꯦ ꯁꯤꯅ ꯍꯥꯎꯃꯜꯂꯦ ăn đầu bàn người hầu ấy 조금 썰어서
ꯀꯣꯠꯄꯁꯤꯗꯤ ꯍꯥꯎꯋꯦ 맞아 그래. 못 남네. ꯍꯥꯎꯕ꯭ꯔꯥ ꯃꯌꯥꯝ ꯑꯁꯤꯒꯤꯗꯤ ꯁ꯭ꯋꯥꯏꯗ ꯁꯨꯝ ꯂꯣꯏꯁꯤꯜꯂꯒꯦ ꯃꯊꯪꯗ ꯑꯃꯨꯛ ꯅꯨꯡꯉꯥꯏꯕ ꯚꯤꯗꯤꯑꯣ ꯄꯨꯗꯨꯅ ꯂꯥꯛꯀꯦ ꯃꯊꯪꯗ ꯑꯃꯨꯛ ꯊꯦꯡꯅꯔꯁꯦ ꯕꯥꯏ ꯕꯥꯏ Bye bye.